ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯣꯔ ꯁ꯭ꯇꯣꯔꯤ ꯑꯁꯤꯒꯤ ꯃꯃꯤꯡ ꯎꯃꯪꯒꯤ ꯂꯝꯕꯤ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯎꯃꯪꯒꯤ ꯂꯝꯕꯤ ꯅꯣꯕꯤꯟ ꯈꯨꯜꯒꯤ ꯀꯩꯊꯦꯜ ꯑꯆꯧꯕꯗꯒꯤ ꯃꯁꯥꯗꯨ ꯁꯥꯎꯔꯪ ꯌꯨꯔꯪꯅꯅ ꯀꯅꯥꯅꯣ ꯑꯃ ꯆꯩꯗꯨꯅ ꯄꯔꯞ ꯂꯥꯛꯂꯤ ꯉꯁꯥꯏꯅ ꯑꯩꯅ ꯅꯪꯅꯔꯣꯏ ꯌꯥꯔꯣꯏ ꯍꯥꯏꯈ꯭ꯔꯕꯅꯤ ꯑꯗꯨꯕꯨ ꯌꯥꯅꯤ ꯍꯦꯛꯇ ꯍꯥꯏꯌꯦꯕ ꯍꯧꯖꯤꯛ ꯀꯩꯊꯦꯜ ꯈꯝꯂꯁꯤꯐꯥꯎꯕ ꯂꯥꯛꯇꯤꯅꯦꯁꯦ ꯐꯣꯟ ꯇꯧꯒꯗꯕꯁꯨ ꯕꯦꯂꯦꯟꯁ ꯌꯥꯎꯗ꯭ꯔꯦ ꯆꯠꯃꯤꯟꯅꯕ ꯌꯥꯕ ꯃꯤ ꯅꯠꯇꯦ ꯑꯁꯨꯝꯅ ꯉꯥꯡꯗꯨꯅ ꯃꯥꯅ ꯄꯥꯏꯔꯤꯕ ꯐꯣꯟ ꯑꯗꯨ ꯐ꯭ꯂꯥꯛꯁ ꯀꯥꯞꯂꯒ ꯌꯨꯝꯂꯣꯝꯗ ꯍꯜꯂꯛꯂꯤ ꯃꯍꯥꯛꯅ ꯉꯥꯡꯂꯤꯕꯁꯤ ꯒꯣꯄꯥꯜꯗꯅꯤ ꯃꯥꯒ ꯒꯣꯄꯥꯜꯒ ꯆꯔꯥꯡꯄꯥꯠꯇ ꯊꯕꯛ ꯑꯃ ꯆꯠꯁꯤ ꯍꯥꯏꯅꯕꯗꯒꯤ ꯅꯨꯡꯊꯤꯟ ꯅꯨꯡꯗꯥꯡ ꯋꯥꯏꯔꯝ ꯑꯃ ꯂꯥꯛꯃꯤꯟꯅꯈꯤꯕꯅꯤ ꯑꯗꯨꯕꯨ ꯈꯨꯜꯒꯤ ꯀꯩꯊꯦꯜ ꯑꯆꯧꯕꯗ ꯅꯣꯕꯤꯟꯕꯨ ꯊꯅꯝꯃꯒ ꯌꯨꯝꯗ ꯄꯣꯠ ꯑꯃ ꯀꯧꯔꯝꯃꯤ ꯑꯝꯇ ꯂꯧꯔꯨꯈꯤꯒꯦ ꯍꯥꯏꯗꯨꯅ ꯍꯟꯈꯤꯕꯅꯤ ꯑꯗꯨꯕꯨ ꯐꯅ ꯊꯦꯡꯖꯤꯜꯂꯛꯂꯕ ꯐꯥꯎꯕ ꯂꯥꯛꯇꯕ ꯑꯗꯨꯗ ꯅꯣꯕꯤꯟ ꯁꯥꯎꯅ ꯌꯨꯝꯗ ꯍꯜꯂꯛꯈꯤꯕꯅꯤ ꯃꯍꯥꯛꯅ ꯍꯜꯂꯛꯂꯤꯕ ꯑꯁꯤꯁꯨ ꯈꯨꯜ ꯂꯩꯀꯥꯏꯅ ꯍꯥꯏꯅꯕ ꯎꯃꯪ ꯑꯣꯏꯅ ꯇꯧꯕ ꯂꯝꯕꯤ ꯑꯃ ꯐꯥꯎꯗꯨꯅ ꯂꯥꯛꯀꯗꯧꯔꯤꯕꯅꯤ ꯍꯥꯏꯔꯤꯕ ꯎꯃꯪꯒꯤ ꯂꯝꯕꯤ ꯑꯗꯨꯗꯤ ꯃꯩꯁꯨ ꯊꯥꯟꯕ ꯅꯠꯇꯦ ꯃꯁꯤꯗ ꯃꯍꯥꯛꯅ ꯈꯜꯂꯤ ꯑꯩꯁꯤ ꯍꯥꯏꯅꯕꯤ ꯎꯃꯪ ꯐꯥꯎꯔꯒꯁꯨ ꯆꯠꯀꯗꯧꯔꯤꯕꯅꯤ ꯑꯩꯕꯨ ꯃꯤ ꯑꯃꯇꯪꯒ ꯆꯠꯃꯤꯟꯅꯁꯤꯔꯅꯦ ꯑꯗꯨꯅ ꯐꯔꯅꯤ ꯑꯩ ꯀꯩꯊꯦꯜꯗ ꯑꯃꯨꯛ ꯍꯥꯏꯒꯠꯂꯒ ꯆꯠꯃꯤꯟꯅꯕ ꯌꯥꯕ ꯃꯤ ꯑꯃ ꯊꯤꯔꯨꯈꯤꯒꯦ ꯏꯊꯟ ꯆꯪꯕꯗ ꯐꯔꯛ ꯇꯥꯅꯤ ꯑꯩ ꯉꯁꯤ ꯑꯁꯨꯝꯅ ꯈꯟꯗꯨꯅ ꯃꯍꯥꯛ ꯀꯩꯊꯦꯜꯂꯣꯝꯗ ꯑꯃꯨꯛ ꯂꯥꯛꯂꯦ ꯃꯍꯥꯛꯅ ꯀꯩꯊꯦꯜ ꯌꯧꯔꯛꯄꯗꯗꯤ ꯀꯩꯊꯦꯜꯗꯨ ꯃꯤ ꯏꯇꯥꯛ ꯇꯥꯛꯂꯝꯂꯦ ꯃꯁꯤꯗ ꯅꯣꯕꯤꯟꯅ ꯀꯣꯏꯌꯦꯡ ꯌꯦꯡꯕꯗ ꯃꯈꯣꯏ ꯂꯩꯀꯥꯏꯒꯤ ꯃꯤ ꯑꯃ ꯎꯕꯗꯒꯤ ꯃꯥꯒꯤ ꯃꯅꯥꯛ ꯆꯪꯁꯤꯟꯗꯨꯅ ꯆꯪꯃꯤꯟꯅꯅꯕ ꯍꯥꯏꯔꯝꯃꯤ ꯃꯗꯨꯗ ꯅꯨꯄꯥ ꯑꯗꯨꯅ ꯑꯩꯗꯤ ꯉꯁꯤ ꯀꯩꯊꯦꯜ ꯂꯩꯀꯥꯏꯗ ꯑꯍꯤꯡ ꯂꯦꯛꯀꯅꯤ ꯄꯣꯠ ꯑꯃ ꯂꯩꯕꯒꯤ ꯊꯣꯛꯂꯛꯂꯝꯕꯅꯤ ꯍꯥꯏꯅ ꯍꯥꯏꯔꯛꯂꯦ ꯃꯁꯤꯗꯒꯤ ꯅꯣꯕꯤꯟꯗꯨ ꯍꯣꯏ ꯐꯔꯦ ꯑꯗꯨꯗꯤ ꯑꯩ ꯏꯊꯟꯇ ꯑꯣꯏꯅ ꯆꯠꯈ꯭ꯔꯒꯦ ꯍꯥꯏꯅ ꯍꯥꯏꯔꯝꯂꯒ ꯃꯍꯥꯛ ꯃꯊꯟꯇ ꯂꯥꯛꯂꯦ ꯉꯁꯥꯏꯅ ꯃꯍꯥꯛꯅ ꯌꯨꯝ ꯌꯧꯅꯅꯕ ꯆꯠꯂꯝꯂꯕꯗꯤ ꯌꯨꯝ ꯌꯧꯔꯝꯕꯁꯨ ꯌꯥꯕꯅꯤ ꯑꯗꯨꯕꯨ ꯍꯪꯒꯠ ꯍꯟꯗꯥ ꯇꯧꯔꯤꯉꯩ ꯆꯪꯃꯤꯟꯅꯅꯕ ꯃꯤ ꯊꯤꯅꯔꯤꯉꯩ ꯃꯇꯝꯁꯨ ꯐꯅ ꯌꯥꯝꯅ ꯊꯦꯡꯊꯈ꯭ꯔꯦ ꯃꯁꯤꯗꯒꯤ ꯅꯣꯕꯤꯟꯗꯨ ꯁꯥꯎꯅꯤꯡꯅ ꯐꯣꯟ ꯐ꯭ꯂꯥꯛꯁꯇꯨ ꯀꯥꯞꯇꯨꯅ ꯑꯁꯨꯝ ꯂꯥꯛꯂꯦ ꯑꯁꯨꯝ ꯂꯥꯛꯄꯅ ꯍꯥꯏꯅꯕꯤ ꯎꯃꯪꯗꯨ ꯌꯧꯔꯛꯂꯦ ꯅꯣꯕꯤꯟ ꯅꯥꯛ ꯌꯦꯠ ꯇꯨꯡ ꯃꯥꯡ ꯍꯥꯏꯔꯞ ꯌꯦꯡꯂꯒ ꯑꯁꯨꯝ ꯂꯥꯛꯂꯤ ꯑꯁꯨꯝ ꯂꯥꯛꯄꯗ ꯎꯃꯪꯒꯤ ꯃꯌꯥꯏ ꯌꯧꯁꯤꯜꯂꯛꯂꯦ ꯌꯦꯡꯈꯤꯕ ꯃꯥꯏꯀꯩꯗ ꯑꯃꯝꯕ ꯉꯥꯛꯇ ꯑꯣꯏꯔꯝꯃꯤ ꯃꯁꯤꯗ ꯅꯨꯃꯤꯗꯥꯡꯒ ꯆꯥꯛꯇꯥꯕ ꯎꯆꯦꯛꯁꯤꯡꯅ ꯂꯥꯎ ꯈꯣꯡꯕꯒꯤ ꯈꯣꯟꯖꯦꯜꯁꯨ ꯇꯥꯔꯤ ꯅꯣꯕꯤꯟ ꯑꯀꯣꯏꯕꯗꯨ ꯏꯀꯣꯏ ꯀꯣꯏꯅ ꯎꯔꯨ ꯂꯩꯗꯨꯅ ꯀꯣꯏꯌꯦꯡ ꯌꯦꯡꯅ ꯒꯝ ꯂꯥꯛꯂꯤ ꯇꯟꯖꯥ ꯑꯗꯨꯗ ꯅꯣꯕꯤꯟꯅ ꯆꯠꯂꯤꯕ ꯂꯝꯕꯤ ꯑꯗꯨꯒꯤ ꯃꯇꯥꯏ ꯈꯔ ꯑꯣꯏꯔꯞꯅ ꯀꯅꯥꯒꯨꯝꯕ ꯑꯃ ꯀꯟꯅ ꯆꯦꯟꯈꯤꯕꯒꯨꯝ ꯇꯧꯈꯤ ꯅꯣꯕꯤꯟ ꯃꯁꯥꯗꯨ ꯁ꯭ꯋꯥꯏ ꯂꯥꯎꯏ ꯃꯥꯅ ꯄꯥꯏꯔꯤꯕ ꯐꯣꯟ ꯐ꯭ꯂꯥꯛꯁꯇꯨ ꯀꯣꯏꯂꯩ ꯂꯩꯗꯨꯅ ꯀꯥꯞꯄꯤ ꯃꯥꯅ ꯄꯥꯏꯔꯤꯕ ꯐꯣꯟꯁꯤꯁꯨ ꯀꯤꯄꯦꯗꯅꯤ ꯑꯗꯨꯅ ꯐꯣꯟꯒꯤ ꯐ꯭ꯂꯥꯛꯁꯇꯨ ꯌꯥꯝꯅ ꯉꯥꯟꯕꯗꯤ ꯑꯣꯏꯗꯦ ꯅꯣꯕꯤꯟ ꯀꯤꯕ ꯑꯁꯨꯝ ꯐꯥꯎꯔꯛꯄꯗꯒꯤ ꯆꯦꯟꯕ ꯍꯧꯔꯛꯏ ꯇꯟꯖꯥ ꯑꯗꯨꯗ ꯃꯥꯅ ꯆꯦꯜꯂꯤꯕ ꯂꯝꯕꯤ ꯑꯗꯨꯒꯤ ꯃꯌꯥꯏꯗ ꯌꯥꯝꯅ ꯊꯥꯞꯅ ꯀꯅꯥꯒꯨꯝꯕ ꯑꯃ ꯂꯦꯞꯄꯒ ꯂꯩꯕꯒꯤ ꯃꯃꯤ ꯎꯈꯤ ꯅꯣꯕꯤꯟ ꯆꯦꯜꯂꯝꯕꯗꯒꯤ ꯆꯞ ꯂꯦꯞꯂꯒ ꯂꯩ ꯃꯍꯥꯛꯅ ꯄꯥꯏꯔꯤꯕ ꯐꯣꯟ ꯑꯗꯨꯒꯤ ꯐ꯭ꯂꯥꯛꯁ ꯀꯥꯞꯇꯨꯅ ꯇꯨꯃꯤꯟꯅ ꯂꯩꯔꯤ ꯃꯍꯥꯛꯅ ꯂꯦꯞꯇꯨꯅ ꯂꯩꯔꯤꯉꯩ ꯃꯍꯥꯛꯅ ꯎꯔꯤꯕꯗꯨ ꯇꯞꯅ ꯑꯁꯨꯝ ꯅꯛꯁꯤꯜꯂꯛꯄꯒꯨꯝ ꯇꯧꯔꯛꯈꯤ ꯃꯗꯨ ꯎꯕꯗ ꯅꯣꯕꯤꯟꯗꯨ ꯀꯩꯊꯦꯜꯂꯣꯝꯗ ꯑꯣꯏꯅ ꯍꯟꯗꯨꯅ ꯑꯃꯨꯛ ꯆꯦꯜꯂꯛꯂꯦ ꯑꯗꯨꯕꯨ ꯈꯔ ꯆꯦꯟꯕ ꯍꯧꯔꯛꯄꯗ ꯃꯥꯒꯤ ꯑꯣꯏꯔꯣꯝ ꯊꯪꯕ ꯅꯥꯀꯟꯗ ꯎꯖꯥꯎ ꯑꯃ ꯇꯨꯈꯤꯕꯒꯤ ꯑꯍꯧꯕ ꯈꯣꯟꯖꯦꯜ ꯑꯃ ꯇꯥꯔꯛꯏ ꯈꯣꯟꯖꯦꯜ ꯑꯗꯨ ꯇꯥꯕꯗ ꯅꯣꯕꯤꯟꯗꯨ ꯆꯞ ꯂꯦꯞꯄꯤ ꯑꯗꯨꯒ ꯃꯍꯥꯛꯅ ꯇꯥꯔꯤꯕ ꯈꯣꯟꯖꯦꯜ ꯑꯗꯣꯝꯗ ꯌꯦꯡꯊꯣꯛꯏ ꯃꯍꯥꯛꯅ ꯍꯦꯛ ꯌꯦꯡꯊꯣꯛꯂꯨꯕꯗ ꯁꯥꯅꯤ ꯃꯤꯅꯤ ꯈꯪꯗꯕ ꯑꯃ ꯂꯦꯞꯂꯒ ꯈꯪꯍꯧꯗꯅ ꯑꯃꯨꯛ ꯆꯦꯟꯁꯤꯟꯈ꯭ꯔꯦ ꯅꯣꯕꯤꯟ ꯀꯤꯕꯅ ꯃꯁꯥ ꯑꯗꯨ ꯈꯣꯡ ꯊꯥꯡꯕ ꯊꯣꯛꯇ꯭ꯔꯦ ꯇꯟꯖꯥ ꯑꯁꯤꯗ ꯃꯍꯥꯛꯅ ꯈꯜꯂꯤ ꯑꯁ ꯑꯩꯁꯤ ꯄꯪꯈ꯭ꯔꯦꯗ ꯉꯁꯥꯏꯅ ꯑꯩꯅ ꯃꯤ ꯑꯇꯣꯞꯄ ꯑꯃꯗꯒꯤ ꯌꯨꯝꯗ ꯐꯣꯟ ꯇꯧꯖꯔꯝꯒꯗꯕꯅꯤ ꯑꯗꯨ ꯅꯠꯇ꯭ꯔꯁꯨ ꯂꯩꯔꯤꯕ ꯗꯨꯀꯥꯟ ꯃꯌꯥꯝꯗꯨꯗꯒꯤ ꯄꯩꯁꯥ ꯍꯥꯞꯂꯝꯒꯗꯕꯅꯤ ꯑꯩꯁꯤ ꯄꯪꯈ꯭ꯔꯦꯗ ꯉꯥꯏꯍꯥꯛꯇꯪꯗꯨꯗꯗꯤ ꯑꯩꯁꯨ ꯁꯥꯎꯅꯤꯡꯈꯤꯕꯅ ꯁꯨꯃꯥꯏꯅ ꯈꯨꯗꯣꯡꯊꯤꯕ ꯇꯥꯔꯛꯀꯅꯤ ꯍꯥꯏꯕꯁꯤ ꯈꯟꯊꯍꯧꯗ꯭ꯔꯦꯅꯦ ꯀꯝꯗꯧꯅꯤ ꯇꯧꯔꯤꯁꯤꯗꯤ ꯑꯁꯨꯝꯅ
khꯟꯅ khꯟꯅ mahak miwoi sawoi tauba amana chenkhiba maikeidu yengduna leiri masidagi ngahak lepamlaga hera sira si chang hekta chelage khanduna yumlomda lakle mahakna handak amuk lakpadadi ngasai mahakna lakpada lehoba adu leiramdrei masidagi nobinna kuyeng yengaga chen chatli tanja aduda magi tungda mi amana inarakpagi short lawba khonjel ama tarai nubindu sap lepaga matungda tapna leithori mahaka leithorakpada mamai musinmuna kathiklaba nupi ama lepaga leiramki madu ubada nubindu khangprek khangduna oima haina kanna laukhatli aduga yumlomda chelakle mahakna yumlomda chelakpada lambi mayai aduda khurukhuda kullaga musinmuba ama sammaga chakhi madu ubada nobindu umanglomda chenselakle asumna mahakna umang manungromda ubai udaboi koichen chelakpada magi sayengta kanano amana yalakhi masida nobinna leithoktuna jenglubada ngasaigi mamai kathikpi nupido oiramkhi handakti nobindu leimaita longna haithaduna longna takhi mahakna tusinbada mamit kanno isinki aduga mahakna amuk pangthorakpada nupido amuk leiramdre masdagi nobindu phuk hawatlaga phondo paikhatlaga prap chatpa horoi mahakna chatpe hek hawrakpaga magi makhongda kanagumba amana yalakhi nobinna mamaidu nonthaduna yimodadi muri ngangli toba lupagi khuji siba khut amana magi makhongdu phaba oiramkhi nobin madu ubada kanna lauraga gyan mangkhre masigi matung ngihak leiraga mahak amuk gyan lakle mahakna gyan lakpada manakta nupi ama kaptuna leirami nobin kaisu khangdaba saraga tuminna leiri masidagi nupidu nobinda hanna yengamdana adum chakkhre masidagi nobindu phuk hawalaklaga yumlomda chadnaba honnari masidagi mahak umanggi lambidu amuk jawrakle masidagi mahakna leijabi thaduna yumlomda kanna chelai mahakna kanna chelingai kanagumba amana magi mananganda sapu kanna baklauna tharkhe nobindu khangprek khangduna tungda amuk jengthoi handakti lambi mayai aduda nupi ama migi marep hena wangna pairaga leirami madu ubada nobindu kanna lauraga cheli mahakna law khongduna chelakpada umanggi manungda miyam amana maijau thaduna karigumba aba tauraga leiba thingnakhi nobindu miyam thengnabaduda yamna haraujaki adubu mahakna asum chensilubadadi mi poloiba oiramki madu ubada nobindu pakhatuna atopa aboromda kanna senkhre mahakna asum chelakpada mahaki makhongdu karigumba amada panduna mahak tusinki mahakna nongkhalakpada musin muba migi mawong manba mayam ama magi akoibada uru ungduna pairaga leiramki madu ubada nobindu kanna lauraga anumak gyan mangkhre masigi matung mahakna gyan lakpadadi magi yumgi mangolda leirami mahakna ikoina asum jingakpada phingok setpi nupising amadi phingok setpasing uba phangki aduga magi manaktana magi nupi amadi amaiba amasu leirami masida nobinna mayamda ai mafam sida kamaina yero ino haina hangi masida nupa amana hari ibungo aikoina nangi maru gopaldu leitabagi mathau mangam pangthoklingai nangse aikoi mayamgi nakta chila ami aduga kanna lauraga amuk chenkhibani aikoi kharana tanaraga yengbada nangse gyan manglaga leirambadagi yum tana poraktuna waza amaiba asibu yenghallamlibasini aikoina haidro masigi umungsida ama mathenga nathanta chatkanu haina hojikti nangsu khanglaini ne aikoina chatkanu haibagi maramdo masida nobinna yamna pakhana kaino haisibo maru gopaldi karamna siriba ngasai aiga thabak chaminna si haiduna thukminnarikibani adubu mana magi pot ama kauramme haiduna mayumlomda hankhibani karamna mahakti siriba nobinna hangiba wahang aduda nupa amana ibungo mano hobe garidu thauraga lakpada labuk lomdagi thagulakpa tractor amaga thingjinabadagi laikhidabani wafam adu tawada nobinna khalli o
ꯑꯗꯨꯅꯅꯤꯗꯅ ꯃꯍꯥꯛꯅ ꯂꯥꯛꯈꯤꯗꯕꯗꯣ ꯑꯩꯗꯤ ꯃꯥꯕꯨ ꯀꯌꯥꯗ ꯂꯥꯟꯅ ꯂꯧꯔꯨꯔꯕ ꯃꯔꯨꯞ ꯅꯪ ꯑꯩꯕꯨ ꯁꯥꯎꯅꯨꯀꯣ ꯑꯩꯅ ꯉꯥꯛꯀꯤ ꯁꯛꯈꯤꯕ ꯃꯌꯥꯝꯗꯣ ꯅꯪ ꯂꯥꯟꯅ ꯈꯟꯒꯅꯨꯀꯣ ꯑꯁꯨꯝꯅ ꯈꯟꯖꯗꯨꯅ ꯅꯣꯕꯤꯟꯁꯨ ꯀꯞꯈꯤ ꯑꯁꯨꯝꯅ ꯇꯧꯔꯤꯉꯩꯗ ꯒꯣꯄꯥꯜꯒꯤ ꯋꯥꯔꯤ ꯂꯤꯔꯝꯕ ꯅꯨꯄꯥ ꯑꯗꯨꯅ ꯅꯣꯕꯤꯟꯗ ꯅꯪꯗꯤ ꯀꯔꯝꯅ ꯇꯧꯔꯤꯕꯅꯣ ꯍꯥꯏꯅ ꯍꯪꯏ ꯃꯁꯤꯗ ꯅꯣꯕꯤꯟꯅ ꯃꯉꯣꯟꯗ ꯊꯣꯛꯈꯤꯕ ꯄꯨꯝꯅꯃꯛ ꯇꯝꯈꯤ ꯋꯥꯐꯝ ꯄꯨꯝꯅꯃꯛ ꯇꯥꯔꯒ ꯅꯣꯕꯤꯟꯒꯤ ꯅꯨꯄꯤꯅ ꯍꯥꯏꯔꯛꯏ ꯑꯩꯅ ꯉꯁꯥꯏꯅ ꯃꯪꯍꯥꯏ ꯅꯨꯡꯉꯥꯏꯇꯦ ꯆꯠꯄꯤꯈꯤꯅꯨ ꯍꯥꯏꯖꯕꯅꯤ ꯃꯈꯣꯏ ꯇꯥꯆꯧꯅ ꯀꯩꯁꯨ ꯇꯧꯔꯣꯏ ꯍꯥꯏꯗꯅ ꯍꯦꯛꯇ ꯆꯠꯊꯣꯛꯈꯤ ꯇꯤꯟꯈꯦꯠ ꯂꯩꯈꯦꯠꯄꯁꯦ ꯐꯠꯇꯤ ꯐꯠꯇꯕꯅꯤꯀꯣ ꯃꯁꯤꯗ ꯅꯣꯕꯤꯟꯅ ꯌꯥꯔꯦꯗ ꯑꯩꯁꯨ ꯁꯨꯃꯥꯏꯅ ꯇꯧꯅꯤ ꯍꯥꯏꯕꯗꯤ ꯈꯪꯕ ꯅꯠꯇꯦ ꯍꯥꯏꯋꯥꯅꯤ ꯑꯁꯨꯝꯅ ꯋꯥꯔꯤ ꯁꯥꯟꯅꯔꯤꯉꯩ ꯂꯩꯀꯥꯏ ꯑꯗꯨꯒꯤ ꯅꯍꯥ ꯑꯃꯅ ꯍꯥꯏꯔꯛꯏ ꯃꯁꯤꯒꯤ ꯎꯃꯪꯒꯤ ꯂꯝꯕꯤꯁꯤ ꯅꯨꯡꯗꯥꯡ ꯆꯠꯄ ꯌꯥꯗ꯭ꯔꯤꯁꯤꯕꯨ ꯀꯔꯤꯒꯤ ꯑꯣꯏꯔꯖꯥꯠꯅꯣ ꯅꯍꯥ ꯑꯗꯨꯒꯤ ꯋꯥꯍꯪꯗꯨꯗ ꯅꯣꯕꯤꯟꯕꯨ ꯂꯥꯏꯀꯠꯅꯔꯤꯕ ꯑꯃꯥꯏꯕ ꯑꯗꯨꯅ ꯍꯥꯏꯔꯛꯏ ꯎꯃꯪ ꯑꯁꯤꯗ ꯉꯍꯥꯟꯋꯥꯏ ꯅꯨꯄꯤ ꯃꯆꯥ ꯑꯃ ꯍꯤꯡꯅ ꯃꯩ ꯆꯥꯛꯂꯒ ꯁꯤꯈꯤꯕꯅꯤ ꯃꯗꯨꯗꯒꯤ ꯑꯗꯨꯝ ꯍꯧꯔꯛꯈ꯭ꯔꯕꯅꯤ ꯅꯨꯄꯥ ꯅꯍꯥ ꯑꯗꯨꯅ ꯃꯥꯃ ꯀꯔꯤꯒꯤ ꯃꯥꯗꯤ ꯁꯤꯖꯔꯤꯕ ꯅꯨꯄꯥ ꯑꯗꯨꯅ ꯍꯪꯂꯤꯕ ꯋꯥꯍꯪ ꯑꯗꯨꯒꯤ ꯄꯥꯎꯈꯨꯝꯗꯨ ꯑꯃꯥꯏꯕ ꯑꯗꯨꯅ ꯈꯨꯝꯃꯛꯏ ꯉꯁꯤꯗꯒꯤ ꯆꯍꯤ ꯈꯔꯒꯤ ꯃꯃꯥꯡꯒꯤ ꯋꯥꯔꯤꯅꯤ ꯅꯣꯡꯃ ꯅꯨꯃꯤꯗꯥꯡ ꯑꯃ ꯃꯈꯣꯏ ꯅꯨꯄꯥ ꯈꯔ ꯂꯥꯡꯐꯩ ꯂꯥꯛꯄꯗ ꯌꯨꯝ ꯑꯃꯗ ꯊꯨꯡꯂꯈꯤ ꯍꯥꯏꯔꯤꯕ ꯌꯨꯝ ꯑꯗꯨꯗ ꯂꯩꯔꯝꯕ ꯅꯨꯄꯤ ꯃꯆꯥ ꯑꯃ ꯃꯈꯣꯏ ꯂꯥꯡꯐꯩ ꯂꯥꯛꯄ ꯃꯌꯥꯝꯗꯨꯅ ꯇꯥꯠ ꯇꯧꯗꯨꯅ ꯅꯨꯄꯤ ꯃꯆꯥ ꯑꯗꯨꯒꯤ ꯃꯃꯥ ꯃꯄꯥ ꯑꯃꯠꯇ ꯈꯪꯍꯟꯗꯅ ꯄꯨꯊꯣꯔꯛꯂꯒ ꯎꯃꯪ ꯑꯁꯤꯗ ꯅꯨꯄꯤ ꯃꯆꯥ ꯑꯗꯨꯗ ꯃꯈꯣꯏ ꯃꯌꯥꯝꯒꯤ ꯑꯅꯤꯡꯕ ꯑꯄꯥꯝꯕ ꯄꯥꯡꯊꯣꯛꯈꯤ ꯃꯁꯤꯒꯤ ꯃꯇꯨꯡꯗꯒꯤꯗꯤ ꯂꯩꯀꯥꯏ ꯃꯤꯌꯥꯝꯅ ꯅꯨꯄꯤ ꯃꯆꯥ ꯑꯗꯨꯕꯨ ꯃꯔꯥꯜ ꯂꯩꯔꯤꯕꯤ ꯑꯃꯒꯨꯝ ꯇꯥꯊꯤ ꯇꯑꯣꯏꯅ ꯇꯧꯕ ꯍꯧꯔꯛꯈꯤ ꯃꯁꯤꯗ ꯅꯠꯇꯅ ꯅꯨꯄꯤ ꯃꯆꯥ ꯑꯗꯨꯒꯤ ꯃꯃꯥ ꯃꯄꯥ ꯐꯥꯎꯕꯅ ꯃꯍꯥꯛꯄꯨ ꯃꯤꯔꯥꯏꯕ ꯍꯧꯔꯛꯈꯤ ꯃꯇꯝꯗꯤ ꯑꯁꯨꯝ ꯍꯧꯖꯤꯟꯈꯤꯕꯅ ꯅꯨꯄꯤ ꯃꯆꯥꯗꯣ ꯅꯧꯄꯤꯔꯛꯂꯦ ꯍꯥꯟꯅ ꯉꯥꯡꯅꯕꯤꯕꯗꯒꯤ ꯍꯦꯟꯅ ꯇꯥꯕ ꯉꯝꯗꯕ ꯋꯥꯍꯩ ꯋꯥꯇꯥ ꯃꯌꯥꯝ ꯑꯃ ꯍꯥꯏꯗꯨꯅ ꯀꯔꯦꯝ ꯀꯊꯥꯏꯅꯕ ꯆꯩꯕ ꯉꯥꯡꯕ ꯍꯧꯔꯛꯈꯤ ꯃꯁꯤꯗꯒꯤ ꯅꯨꯄꯤ ꯃꯆꯥꯗꯣ ꯃꯍꯥꯛꯄꯨ ꯂꯩꯈꯥ ꯇꯥꯍꯟꯈꯤꯕ ꯎꯃꯪ ꯑꯁꯤꯗ ꯂꯥꯛꯂꯒ ꯃꯁꯥ ꯃꯇꯣꯝꯇ ꯃꯩ ꯊꯥꯖꯗꯨꯅ ꯁꯤꯖꯈꯤꯕꯅꯤ ꯊꯧꯗꯣꯛ ꯑꯁꯤꯗꯒꯤ ꯎꯃꯪ ꯑꯁꯤꯗ ꯅꯨꯡꯗꯥꯡꯒꯤ ꯃꯇꯝꯗ ꯀꯅꯥꯁꯨ ꯆꯠꯄ ꯉꯝꯅꯈꯤꯗ꯭ꯔꯦ ꯆꯠꯂꯨꯕ ꯃꯤ ꯈꯨꯗꯤꯡꯃꯛ ꯉꯥꯎꯕ ꯅꯠꯇ꯭ꯔꯒ ꯊꯋꯥꯏ ꯃꯥꯡꯕ ꯍꯥꯏꯕꯁꯤ ꯁꯣꯏꯗ꯭ꯔꯕꯅꯤ ꯑꯁꯨꯛ ꯀꯨꯏꯅ ꯆꯍꯤ 4-5ꯁꯦ ꯀꯩꯁꯨ ꯇꯧꯔꯛꯈꯤꯗ꯭ꯔꯕꯅꯤ ꯉꯁꯤ ꯑꯃꯨꯛ ꯍꯧꯔꯛꯂꯤꯕꯁꯤ ꯃꯉꯥꯏꯔꯦ ꯎꯃꯪ ꯑꯁꯤꯗ ꯉꯍꯥꯟꯋꯥꯏꯗꯤ ꯃꯤꯑꯣꯏ ꯀꯌꯥ ꯑꯁꯤꯕ ꯃꯁꯥ ꯍꯨꯟꯗꯣꯛꯐꯝ ꯑꯣꯏꯔꯝꯂꯤꯕꯅꯤ ꯃꯁꯤꯒꯤꯁꯨ ꯃꯊꯛꯇ ꯂꯩꯀꯥꯏ ꯈꯨꯜ ꯑꯁꯤꯒꯤ ꯑꯁꯤꯕ ꯄꯣꯠꯂꯣꯏꯐꯝꯁꯨ ꯑꯣꯏꯔꯤꯗꯅꯀꯣ ꯑꯁꯨꯝꯅ ꯑꯃꯥꯏꯕ ꯑꯗꯨꯅ ꯋꯥꯔꯤ ꯂꯤꯔꯕ ꯃꯇꯨꯡ ꯃꯌꯥꯝꯗꯨ ꯃꯥꯒꯤ ꯃꯌꯨꯝꯗ ꯍꯟꯅꯈ꯭ꯔꯦ ꯅꯣꯕꯤꯟꯁꯨ ꯃꯥꯒꯤ ꯌꯨꯝꯗ ꯂꯩꯍꯧꯔꯦ ꯃꯇꯝ ꯈꯔꯒꯤ ꯃꯇꯨꯡ ꯈꯨꯜ ꯂꯩꯀꯥꯏ ꯃꯌꯥꯝ ꯇꯥꯟꯅꯔꯒ ꯎꯃꯪꯁꯤ ꯈꯔ ꯀꯣꯛꯊꯣꯛꯅꯕ ꯎꯃꯪꯒꯤ ꯂꯝꯕꯤꯁꯤ ꯄꯥꯛꯊꯣꯛꯄꯤꯌꯨ ꯍꯥꯏꯅ ꯁꯔꯀꯥꯔꯗ ꯍꯥꯏꯖꯕꯗꯒꯤ ꯎꯃꯪꯒꯤ ꯂꯝꯕꯤ ꯑꯗꯨ ꯄꯥꯛꯊꯣꯛꯅꯕ ꯎ ꯋꯥ ꯐꯅ ꯌꯥꯝꯅ ꯌꯥꯟꯊꯠꯇꯨꯅ ꯀꯣꯛꯍꯟꯈꯤ ꯃꯁꯤꯗꯁꯨ ꯅꯠꯇꯅ ꯁꯣꯔꯣꯛꯀꯤ ꯃꯇꯥꯏꯗꯁꯨ ꯃꯩ ꯊꯥꯟꯈꯤ ꯃꯇꯝꯒꯤ ꯃꯇꯨꯡ ꯏꯟꯅ ꯍꯧꯖꯤꯛꯇꯤ ꯎꯃꯪ ꯑꯗꯨꯒꯤ ꯃꯌꯥꯏ ꯑꯣꯏꯔꯞꯅ ꯑꯥꯔꯃꯤ ꯀꯦꯝꯞ ꯑꯃꯁꯨ ꯂꯩꯈ꯭ꯔꯦ ꯑꯗꯨꯕꯨ ꯃꯈꯣꯏ ꯈꯔꯗꯤ ꯂꯥꯏꯒꯤ ꯑꯣꯏꯕ ꯀꯔꯤꯒꯨꯝꯕ ꯈꯔ ꯊꯦꯡꯅꯕ ꯍꯧꯔꯛꯄꯗꯒꯤ ꯑꯇꯣꯞꯄ ꯃꯐꯝꯗ ꯇ꯭ꯔꯥꯟꯁꯐꯔ ꯆꯠꯈ꯭ꯔꯦ ꯑꯗꯨꯕꯨ ꯑꯃꯥꯏꯕꯤ ꯇꯥꯟꯅꯗꯨꯅ ꯂꯥꯏ ꯇꯤꯟ ꯈꯣꯏꯔꯝꯕꯗꯒꯤꯗꯤ ꯀꯩꯁꯨꯗꯤ ꯇꯧꯔꯛꯈꯤꯗ꯭ꯔꯦ ꯋꯥꯔꯤ ꯑꯁꯤ ꯃꯇꯥꯡ ꯑꯁꯤꯗ ꯂꯣꯏꯖꯔꯦ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯑꯁꯣꯏꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ